One, two, three. ꯑꯁ, ꯋꯥꯏ꯫ ꯃꯇꯂꯣꯛ ꯑꯍꯨꯝ ꯄꯥꯟꯕ ꯑꯃ ꯂꯩꯔꯦ꯫ ꯍꯜꯂꯣ ꯃꯌꯥꯝ, ꯑꯩꯈꯣꯏ ꯉꯁꯤꯁꯦ ꯑꯩꯈꯣꯏꯒꯤ ꯃꯌꯥꯝꯅ ꯍꯧꯖꯤꯛ ꯌꯥꯝ ꯀꯟꯅ ꯗꯤꯃꯥꯟ ꯂꯩꯔꯤꯕ ꯄꯂꯦꯟꯗ ꯑꯩꯈꯣꯏ ꯍꯧꯖꯤꯛ ꯉꯁꯤ ꯆꯠꯆꯔꯦ꯫ ꯑꯗꯣ ꯑꯩꯈꯣꯏꯅ ꯆꯠꯂꯤꯕ ꯂꯥꯏꯟꯁꯤ ꯊꯧꯕꯥꯜ ꯂꯥꯏꯟꯅꯤ꯫ ꯑꯗꯣ ꯁꯤꯡꯖꯃꯩ ꯌꯧꯁꯜꯂꯦ꯫ ꯑꯗꯣ ꯍꯧꯖꯤꯛ MU ꯃꯄꯥꯃꯨꯛ ꯌꯧꯁꯜꯂꯦ ꯃꯌꯥꯝ꯫ ꯁꯤ ꯂꯤꯂꯣꯡ ꯌꯧꯁꯜꯂꯛꯑꯦ ꯃꯌꯥꯝ꯫ ꯂꯤꯂꯣꯡꯁꯦ ꯂꯝꯕꯤ ꯈꯤꯇꯪ ꯎꯐꯨꯟ ꯌꯥꯝ ꯍꯧꯋꯦ, ꯂꯝꯕꯤ ꯁꯦꯝꯕ ꯂꯣꯏꯁꯤꯟꯗꯕꯒꯤ꯫ ꯑꯗꯨꯒ ꯁꯤꯅ ꯂꯝꯍꯥꯡꯅꯤ, ꯌꯥꯝ ꯐꯖꯕ ꯊꯧꯕꯥꯜꯒꯤ꯫ ꯁꯤꯅ ꯊꯧꯕꯥꯜ ꯕꯖꯥꯔ ꯌꯧꯔꯦ ꯃꯌꯥꯝ꯫ ꯃꯤꯒ ꯌꯥꯝ ꯆꯤꯜꯂꯦ, ꯌꯥꯝ ꯐꯖꯩ ꯊꯧꯕꯥꯜ꯫ ꯁꯤꯅꯔꯤꯁꯦ ꯉꯥꯎꯔꯦ ꯍꯥꯏꯕꯁꯦ, ꯐꯖꯩ ꯍꯥꯏꯕ꯫ ꯈꯣꯡꯖꯣꯝ ꯃꯄꯥ ꯌꯧꯔꯦ ꯃꯌꯥꯝ꯫ ꯍꯧꯖꯤꯛ ꯑꯃꯨꯛ ꯈꯣꯡꯖꯣꯝꯒꯤ ꯒꯦꯠꯇꯨꯅꯤ꯫ ꯑꯗꯨꯒ ꯍꯧꯖꯤꯛꯅ ꯑꯃꯨꯛ ꯀꯛꯆꯤꯡ ꯂꯝꯈꯥꯏ ꯌꯧꯔꯦ꯫ ꯄꯂꯦꯟ ꯆꯠꯄꯒꯤ ꯀꯛꯆꯤꯡ ꯂꯣꯝ ꯍꯥꯏꯈꯤꯕ ꯂꯝꯕꯤ ꯃꯄꯥ ꯍꯥꯏꯖꯤꯟꯐꯝ꯫ ꯑꯗꯨꯒ ꯁꯣꯝꯗꯅ ꯄꯂꯦꯟ ꯂꯣꯝꯗ ꯑꯗꯨꯝ ꯂꯦꯞꯇꯅ ꯑꯗꯨꯝ ꯏꯁꯇ꯭ꯔꯦꯠꯇ ꯆꯠꯈꯤꯗꯧꯕꯀꯣ꯫ ꯍꯧꯖꯤꯛ ꯌꯧꯔꯦ꯫ ꯐꯖꯩ, ꯂꯝꯕꯤꯁꯨ ꯅꯨꯡꯉꯥꯏ꯫ ꯑꯗꯨꯒ ꯁꯤꯁꯤꯅ ꯀꯛꯆꯤꯡ ꯂꯝꯈꯥꯏꯗꯒꯤ ꯁꯨꯝ ꯂꯥꯛꯑꯒ ꯄꯂꯦꯟ ꯌꯧꯕꯗꯨꯅꯤ, ꯌꯧꯗꯣꯔꯦ ꯍꯧꯖꯤꯛ ꯃꯌꯥꯝ꯫ ꯑꯗꯨꯒ ꯁꯤꯅ ꯄꯂꯦꯟ ꯂꯝꯈꯥꯏ ꯃꯅꯨꯡ ꯆꯪꯁꯤꯜꯂꯒ ꯕꯖꯥꯔ ꯑꯃ ꯂꯩꯔꯝꯒꯅꯤ, ꯑꯗꯨꯗ ꯆꯪꯉꯅꯤ꯫ ꯑꯗꯨꯒꯤ ꯁꯨꯝ ꯂꯥꯛꯑꯀꯥꯟꯗ ꯔꯥꯏꯠ ꯁꯥꯏꯠꯇ SBIꯒ ꯊꯥꯕ ꯁꯤꯒꯤ ꯁꯥꯏꯟ ꯕꯣꯔꯗ ꯑꯃ ꯂꯩꯔꯝꯒꯅꯦꯕꯀꯣ, ꯑꯗ ꯃꯌꯥꯝ ꯆꯪꯕꯤꯔꯣ꯫ ꯁꯨꯝ ꯊꯧꯖꯤꯜꯂꯛꯑꯅꯤ꯫ ꯑꯗꯨꯒ ꯁꯤꯗ ꯑꯩꯈꯣꯏꯒꯤ ꯇ꯭ꯋꯤꯁꯃꯤ ꯚꯤꯂꯦꯖ ꯍꯥꯏꯅ ꯑꯃ ꯂꯩꯔꯝꯒꯅꯦꯕ ꯒꯦꯠ, ꯑꯗꯨꯗ ꯍꯧꯖꯤꯛꯀꯤꯗꯣ ꯆꯪꯕꯤꯔꯣ꯫ ꯑꯗꯨꯒ ꯁꯨꯝ ꯂꯥꯛꯑꯣ, ꯂꯝꯕꯤ ꯑꯅꯤ ꯐꯥꯡꯉꯝꯒꯅꯤ꯫ ꯑꯗꯨꯒ ꯂꯦꯞꯇ ꯑꯗꯨꯝ ꯏꯁꯇ꯭ꯔꯦꯠꯇ ꯂꯥꯛꯑꯅꯤꯀꯣ, ꯍꯥꯏꯗꯤ ꯔꯥꯏꯠꯇ ꯍꯥꯏꯔꯔꯣꯏꯕ ꯁꯣꯝꯗ꯫ ꯑꯗꯨꯒ ꯁꯤꯗꯅ ꯏꯟꯗꯤꯌꯥꯟ ꯑꯥꯔꯃꯤ ꯂꯩꯔꯝꯒꯅꯤ ꯂꯦꯞꯇ꯫ ꯑꯗꯨꯒ ꯁꯣꯝꯗꯁꯨ ꯁꯨꯃꯥꯏꯅ ꯒꯦꯠ ꯑꯃ ꯎꯔꯅꯤꯀꯣ꯫ ꯑꯗꯨꯒ ꯁꯨꯝ ꯂꯥꯛꯄꯤꯔꯣ꯫ ꯂꯝꯕꯤꯁꯦ ꯌꯥꯝ ꯈꯨꯏꯌꯦ, ꯒꯥꯔꯤꯁꯦ ꯀꯩꯅꯣ ꯇꯧꯋꯦ, ꯑꯅꯤ ꯊꯩꯅꯕꯗ ꯈꯤꯇꯪ ꯋꯥꯕ ꯂꯝꯕꯤꯅꯤ꯫ ꯑꯗꯣ ꯈꯤꯇꯪꯗꯤ ꯄ꯭ꯔꯣꯕ꯭ꯂꯦꯝ ꯂꯩ, ꯑꯗꯨꯒ ꯑꯗꯨꯝ ꯂꯝꯕꯤ ꯁꯤꯅꯔꯤ ꯌꯦꯡꯉ ꯑꯗꯨꯝ ꯆꯠꯄꯗꯤ ꯌꯥꯝ ꯅꯨꯡꯉꯥꯏꯕ ꯃꯐꯝꯅꯤꯀꯣ꯫ ꯑꯗꯣ ꯑꯗꯨꯒ ꯁꯤꯗꯩꯗ ꯀꯪꯁꯥꯡ ꯚꯤꯂꯦꯖ ꯑꯁꯤꯃꯁꯨ ꯑꯃꯨꯛ ꯂꯩꯔꯝꯃꯅꯤ꯫ ꯑꯗꯨꯒꯤ ꯂꯝꯕꯤꯗꯨꯗ ꯁꯨꯝ ꯂꯥꯛꯑꯣ꯫ ꯑꯩꯈꯣꯏꯒꯤ ꯑꯍꯥꯟꯕ ꯆꯠꯄꯗꯤ ꯂꯝꯕꯤꯁꯦ ꯉꯥꯎꯕ ꯌꯥꯎꯕꯅꯦꯕꯀꯣ, ꯑꯗꯣ ꯑꯩꯈꯣꯏꯁꯨ ꯑꯍꯥꯟꯕ ꯆꯠꯈꯤ ꯀꯥꯟꯗ ꯌꯥꯝ ꯉꯥꯎꯈꯤꯕ꯫ ꯑꯗꯣ ꯍꯧꯖꯤꯛ ꯑꯅꯤꯔꯛ ꯁꯨꯔꯕꯅꯤꯅ ꯑꯗꯨꯝ ꯒ꯭ꯌꯥꯟ ꯇꯥꯔꯦ ꯍꯥꯏꯇꯥꯔꯦ꯫ ꯑꯗꯣ ꯍꯧꯖꯤꯛ ꯁꯨꯝ ꯂꯥꯛꯑꯣ꯫ ꯂꯝꯕꯤꯁꯦ ꯈꯨꯏ, ꯄꯤꯛꯑꯦ, ꯌꯥꯝ ꯄꯤꯛꯄꯁꯨ ꯅꯠꯇꯦ, ꯌꯥꯝ ꯆꯥꯎꯕꯁꯨ ꯅꯠꯇꯦ, ꯑꯗꯨꯝ ꯅꯨꯡꯉꯥꯏ꯫ ꯑꯗꯣ ꯑꯥꯗ ꯉꯧꯔꯒ ꯎꯔꯤꯁꯤꯡꯁꯦ ꯑꯁꯤꯁꯤꯅꯦꯕꯀꯣ, ꯑꯁꯤꯒꯤ ꯇꯨꯔꯦꯟ ꯄꯔꯦꯡꯅꯦ꯫ ꯑꯗꯣ ꯃꯃꯥꯡꯗꯗꯤ ꯌꯥꯝ ꯅꯨꯡꯉꯥꯏꯍꯧꯕꯅꯦ, ꯑꯗꯣ ꯍꯟꯗꯛꯇꯤ ꯀꯃꯥꯏꯅ ꯇꯧꯕꯅꯣ ꯑꯗꯣ ꯃꯌꯥꯝ ꯃꯐꯝꯗꯨ ꯌꯧꯔꯀꯥꯟꯗ ꯑꯩꯈꯣꯏ ꯌꯦꯡꯃꯤꯟꯅꯔꯁꯦ꯫ ꯑꯗꯨꯒ ꯁꯤꯒꯤ ꯒꯦꯠ ꯂꯩꯔꯤꯁꯦ ꯁꯤ ꯆꯪꯐꯝꯅꯦꯕꯀꯣ꯫ ꯉꯁꯥꯏꯒꯤ ꯂꯥꯛꯏꯕ ꯂꯝꯕꯤꯗꯨꯗꯒꯤ ꯔꯥꯏꯠ ꯁꯥꯏꯠꯇ ꯇꯛ ꯂꯥꯎꯅ ꯑꯗꯨꯝ ꯂꯝꯕꯤ ꯃꯄꯥꯟꯗꯅꯦꯀꯣ꯫ ꯑꯗ ꯃꯣꯏ ꯁꯤꯒꯤ ꯕꯣꯔꯗꯁꯤꯗ ꯏꯔꯤꯁꯦ ꯑꯩꯈꯣꯏꯒꯤ ꯇꯧꯔꯣꯏꯗꯕ ꯄ꯭ꯔꯣꯍꯤꯕꯤꯁꯟ ꯃꯌꯥꯝꯗꯨꯅꯦꯕ ꯁꯥꯏꯟ ꯕꯣꯔꯗꯁꯤꯗ ꯏꯔꯤꯁꯦ꯫ ꯑꯗꯩꯗꯤ ꯇꯧꯔꯒꯅ ꯐꯥꯏꯟ ꯂꯧꯕ, ꯑꯗꯩꯗꯤ ꯁꯨꯃꯥꯏ ꯁꯨꯃꯥꯏꯅ ꯇꯧꯕꯤꯌꯨ ꯈꯣꯠꯄꯤꯌꯨ ꯍꯥꯏ ꯅꯣꯔꯝꯁ ꯃꯌꯥꯝꯗꯣ ꯏꯕꯅꯦ꯫ ꯑꯗꯨꯒ ꯃꯣꯏꯗ ꯍꯥꯏꯅꯔꯝꯃꯦ, ꯑꯩꯈꯣꯏꯗꯤ ꯄꯣꯠ ꯌꯥꯎꯕꯅꯤꯅ ꯃꯣꯏ ꯁꯤ ꯂꯝꯕꯤꯁꯤꯗ ꯑꯗꯨꯝ ꯃꯇꯦꯛ ꯑꯃꯇ ꯊꯧꯖꯤꯜꯂꯨꯒꯦꯅ ꯊꯧꯖꯤꯜꯂꯛꯄꯅꯤ꯫ ꯒꯥꯔꯤꯗꯤ ꯆꯪꯍꯟꯗꯦꯕ, ꯑꯁꯤꯗ ꯈꯥꯝꯍꯜꯍꯧꯕꯅꯦꯕꯀꯣ꯫ ꯑꯗꯣ ꯁꯤ ꯂꯝꯕꯤꯁꯦ ꯑꯁ ꯄꯨꯔꯥ ꯗꯦꯟꯖꯔꯅꯤ꯫ ꯂꯧꯕꯨꯛꯀꯤ ꯍꯦꯛ ꯃꯇꯥꯏꯗ ꯌꯦꯡꯉꯨ, ꯁꯤ ꯒꯥꯔꯤ ꯄꯨꯔꯥ ꯀꯣꯝꯅꯦꯕ꯫ ꯒꯥꯔꯤ ꯆꯀꯥ ꯅꯦꯝꯕꯅꯤꯅ ꯌꯥꯝ ꯊꯤꯅ ꯄ꯭ꯔꯣꯕ꯭ꯂꯦꯝꯗꯤ ꯑꯣꯏꯕ꯫ ꯑꯗꯨꯏꯁꯨ ꯑꯗꯨꯝ ꯄꯣꯠ ꯌꯥꯎꯕꯅꯤꯅ ꯅꯝꯐꯨꯗ ꯑꯗꯨꯝ ꯊꯧꯖꯤꯜꯂꯦ꯫ ꯑꯗꯨꯒ ꯌꯥꯝ ꯄꯨꯊꯛꯏꯕ꯫ ꯑꯗꯣ ꯈꯪꯗꯦ, ꯁꯨꯝ ꯒꯥꯔꯤꯁꯨ ꯊꯧꯖꯟꯅꯕꯒꯤ, ꯑꯗꯩ ꯏꯁꯤꯡꯒ ꯆꯥꯎꯔꯦ, ꯂꯧꯕꯨꯛ ꯃꯇꯥꯏꯗ ꯆꯦꯟꯖꯜꯂꯛꯄꯅꯦ, ꯄꯨꯔꯥ ꯀꯣꯝꯅꯦꯕ ꯁꯦ꯫ ꯑꯗꯨꯅ ꯒꯥꯔꯤꯁꯦ ꯑꯗꯨꯝ ꯕꯝꯄꯔꯁꯦ ꯈꯣꯠꯂꯦꯕ, ꯈꯣꯠꯂꯁꯨ ꯈꯣꯠꯅ ꯑꯗꯨꯝ ꯆꯪꯉꯦ꯫ ꯑꯗꯣ ꯃꯌꯥꯝꯁꯦ ꯑꯩꯈꯣꯏ ꯃꯤꯁꯦ ꯑꯁ ꯑꯗꯨꯛꯀꯤ ꯃꯇꯤꯛ ꯂꯥꯛꯑꯦꯕꯀꯣ, ꯌꯥꯝ ꯊꯤ ꯅꯨꯡꯉꯥꯏꯔꯦ ꯁꯤ꯫ ꯑꯁ ꯉꯛꯄꯅꯦ ꯑꯩꯈꯣꯏꯒꯤ꯫ ꯑꯗꯣ ꯂꯝꯕꯤꯁꯦ ꯒꯥꯔꯤ ꯊꯥꯗꯔꯝꯗꯧ ꯃꯥꯜꯂꯦ꯫ ꯁꯤꯗꯩ ꯆꯪꯉꯁꯨ ꯌꯥꯏꯕ, ꯑꯗꯣ ꯂꯝꯕꯤꯗꯤ ꯈꯤꯇꯪ ꯅꯨꯡꯉꯥꯏꯕ ꯋꯥꯠꯂꯦ꯫ ꯂꯧꯔꯤꯗꯒꯤ ꯂꯥꯛꯇꯣꯏꯅꯦꯕꯀꯣ꯫ ꯑꯗꯨꯒ ꯑꯩꯈꯣꯏꯒꯤ ꯁꯤꯗꯅ ꯑꯩꯈꯣꯏ ꯏꯅꯦ ꯍꯣꯏ ꯅꯨꯡ ꯆꯥꯝꯕꯒꯤ ꯃꯌꯥꯝ ꯂꯩꯔꯦ꯫ ꯑꯗꯨꯒ ꯁꯤꯗꯩ ꯍꯧꯔꯦ ꯍꯥꯏꯇꯥꯔꯦ ꯑꯩꯈꯣꯏꯒꯤ ꯃꯊꯪ ꯃꯊꯪ ꯃꯤ ꯄꯨꯟꯕꯁꯦ꯫ ꯁꯤ ꯇꯨꯔꯦꯟ ꯄꯔꯤꯡꯅꯦꯕꯀꯣ꯫ ꯑꯗꯣ ꯃꯌꯥꯝ, ꯑꯩ ꯇꯨꯔꯦꯟꯗ ꯀꯨꯝꯒꯦ꯫ ꯏꯁꯤꯡꯁꯦ ꯑꯔꯣꯏꯕꯤ ꯀꯜꯂꯦꯕ, ꯑꯗꯨꯅ ꯆꯠꯄ ꯁꯨꯡꯉꯝ ꯉꯝꯗ꯭ꯔꯦꯕ꯫ ꯈ꯭ꯋꯥꯡꯁꯨ ꯌꯧꯁꯜꯂꯛꯑꯦ ꯁ꯭ꯋꯥꯏ ꯃꯐꯝꯁꯦ, ꯑꯔꯣꯏꯕꯤ ꯂꯨꯏꯌꯦ, ꯑꯗꯨꯅ ꯎꯄꯥꯏ ꯂꯩꯇꯦ ꯍꯧꯖꯤꯛ ꯆꯠꯄ꯫ ꯆꯠꯀꯦꯀꯣ꯫ ꯑꯗꯣ ꯃꯐꯝꯁꯤꯗ ꯑꯗꯨꯝ ꯑꯩꯈꯣꯏ ꯀꯩꯅꯣꯁꯦ, ꯑꯦꯅꯤꯚꯔꯁꯔꯤꯒꯨꯝꯕ ꯇꯧꯕ, ꯑꯗꯨꯝ ꯕꯥꯔꯗꯦ ꯁꯦꯂꯦꯕ꯭ꯔꯦꯁꯟ ꯇꯧꯕ ꯑꯗꯨꯝ ꯃꯌꯥꯝ ꯂꯥꯛꯑꯦ꯫ ꯑꯗꯣ ꯂꯝꯕꯤꯗꯤ ꯀꯩꯅꯣꯗꯤ ꯑꯣꯏꯕ, ꯍꯥꯏꯗꯤ ꯈꯤꯇꯪ ꯈꯨꯔꯒ ꯂꯝꯕꯤꯗꯤ ꯂꯝꯕꯤꯅꯦꯕ, ꯑꯗꯣ ꯃꯐꯝ ꯅꯨꯡꯁꯥ ꯌꯥꯝ ꯁꯥꯕꯅꯤꯅꯅꯦ, ꯑꯩꯈꯣꯏꯒꯤ ꯃꯐꯝꯁꯦ ꯂꯩꯇꯕꯒꯤ ꯍꯥꯏꯇꯥꯔꯦ, ꯎꯔꯨꯝ ꯊꯤꯅꯔꯛꯄꯗ ꯑꯗꯨꯝ ꯂꯝꯕꯤ ꯑꯣꯏꯔꯒꯁꯨ ꯃꯌꯥꯝꯁꯦ ꯑꯗꯨꯝ ꯐꯛ ꯇꯥꯔꯒ ꯑꯗꯨꯝ ꯑꯦꯟꯖꯣꯏꯕꯨꯗꯤ ꯇꯧꯅꯩꯌꯦꯕꯀꯣ꯫ ꯁꯣ, ꯑꯩꯈꯣꯏ ꯁꯤ ꯂꯝꯕꯤꯅꯦꯕꯀꯣ ꯃꯌꯥꯝ꯫ ꯁꯤ ꯂꯝꯕꯤꯁꯦ ꯀꯃꯥꯏꯅ ꯇꯧꯒꯦ ꯍꯥꯏꯕ ꯃꯇꯝꯗ, ꯉꯁꯥꯏꯒꯤ ꯆꯪꯉꯛꯏꯕꯗꯨꯒꯤ ꯁꯤꯒꯤ ꯑꯄꯤꯛꯄ ꯇꯨꯔꯦꯟꯗ ꯂꯥꯛꯄꯅꯦ, ꯑꯗꯨ ꯉꯝꯗ꯭ꯔꯦꯕ꯫ ꯏꯁꯤꯡꯗꯣ ꯑꯗꯨꯛꯀꯤ ꯃꯇꯤꯛ ꯁ꯭ꯄꯤꯠꯇꯣ ꯀꯜꯂꯦ, ꯑꯗꯨꯅ ꯑꯩꯈꯣꯏꯁꯦ ꯎꯄꯥꯏ ꯂꯩꯇꯗꯅ ꯁꯤ ꯈꯣꯡ ꯂꯝꯕꯤꯁꯤꯗ ꯂꯥꯛꯑꯀꯥꯟꯗ ꯑꯃꯨꯛ, ꯁꯤ ꯃꯃꯥꯡꯒꯤ ꯆꯍꯤꯗꯗꯤ ꯌꯥꯝ ꯀꯣꯝꯕꯅꯦ, ꯑꯗꯣ ꯍꯧꯖꯤꯛꯇꯤ ꯌꯥꯗ꯭ꯔꯦ, ꯅꯥꯄꯤꯁꯦ ꯁꯦꯡꯗꯣꯛꯄꯤꯗꯕꯩꯀꯣ꯫ ꯑꯗꯨꯅ ꯍꯧꯖꯤꯛ ꯂꯩꯔꯦ, ꯂꯩꯔꯦ꯫ ꯄꯨꯔꯥ ꯐꯤꯜ ꯑꯃꯅꯦ ꯍꯥꯏꯇꯥꯔꯦ ꯁꯤ ꯂꯩꯁꯦ꯫ ꯇꯦꯟꯠꯀ ꯈꯜꯂ ꯑꯔꯣꯏꯕꯤꯅꯤ꯫ ꯄꯨꯔꯥ ꯄꯤꯛꯅꯤꯛ ꯁ꯭ꯄꯣꯠꯅꯤ꯫ ꯍꯣꯏ, ꯁ꯭ꯌꯥꯝꯗꯥ ꯍꯣꯏ ꯍꯥꯏꯔꯛꯁꯦ꯫ ꯌꯥꯝ ꯅꯨꯡꯉꯥꯏ ꯁꯥꯟꯅꯔꯝꯃꯦ꯫ ꯆꯥꯛ ꯆꯥꯁꯤꯟꯅꯁꯤꯁꯦ꯫ ꯑꯁ, ꯊꯤ ꯅꯨꯡꯉꯥꯏ ꯁꯤꯗꯤ꯫ ꯁꯣ ꯃꯌꯥꯝ, ꯑꯩꯈꯣꯏ ꯍꯧꯖꯤꯛ ꯍꯜꯂꯒꯦ꯫ ꯂꯣꯏꯔꯦ, ꯑꯩꯈꯣꯏ ꯄꯤꯛꯅꯤꯛ ꯂꯣꯏꯔꯦ꯫ ꯌꯥꯝ ꯊꯤ ꯅꯨꯡꯉꯥꯏꯔꯦ꯫ ꯑꯩꯈꯣꯏ ꯏꯔꯣꯏꯔꯦ꯫ ꯑꯗꯣ ꯃꯌꯥꯝ ꯂꯣꯏꯅꯃꯛ ꯁꯤꯗ ꯏꯁꯤꯡ ꯄꯨꯔꯥ ꯋꯥꯇꯔ ꯐꯦꯁꯇꯤꯚꯦꯜ ꯊꯥꯏꯂꯦꯟꯗꯒꯤ ꯍꯦꯜꯂꯦ ꯍꯥꯏꯇꯥꯔꯦ꯫ ꯑꯗꯣ ꯑꯩꯈꯣꯏꯅ ꯂꯥꯛꯈꯤꯕ ꯂꯝꯕꯤꯁꯦ ꯑꯩꯈꯣꯏ ꯀꯥꯎꯗꯤ ꯀꯥꯎꯔꯦ꯫ ꯀꯥꯏꯗꯅꯣ? ꯑꯣ, ꯁꯣꯝꯗ ꯑꯣꯏꯔ ꯃꯥꯜꯂꯦ꯫ ꯑꯣꯀꯦ, ꯑꯩꯈꯣꯏ ꯍꯧꯖꯤꯛ ꯆꯠꯂꯒꯦ꯫ ꯁꯤ ꯃꯌꯥꯝ ꯂꯣꯏ ꯁꯥꯟꯅꯔꯤ꯫ ꯑꯩꯈꯣꯏ ꯊꯣꯛꯂꯛꯄꯩ ꯂꯝꯕꯤꯁꯦꯀꯣ, ꯍꯥꯏꯗꯤ ꯃꯊꯛꯇꯗꯤ ꯐꯖꯩꯕ ꯁꯤ, ꯑꯗꯨ ꯈꯪꯗꯦ, ꯃꯅꯨꯡꯗꯗꯤ ꯌꯥꯝ ꯊꯤꯅ ꯁꯣꯡꯉꯦ꯫ ꯃꯊꯛ ꯐꯖꯕ ꯋꯥꯅꯤ ꯃꯌꯥꯝ, ꯑꯗꯣ ꯃꯅꯨꯡꯗꯗꯤ ꯐꯖꯩꯔꯥ ꯐꯖꯗ꯭ꯔꯤꯔꯥ ꯈꯪꯗꯦ꯫ ꯆꯩꯈꯣꯛꯀꯤ ꯆꯩꯈꯣꯛ ꯉꯥꯛꯇ ꯌꯣꯝꯒꯦ ꯁꯤꯅꯦꯕꯀꯣ꯫ ꯑꯗꯣ ꯏꯁꯤꯡꯕꯨꯗꯤ ꯂꯩꯔꯦ, ꯑꯗꯩ ꯃꯤ ꯃꯌꯥꯝ ꯑꯃꯕꯨꯗꯤ ꯁꯥꯟꯅꯔꯤ꯫ ꯁꯣ, ꯑꯩꯈꯣꯏ ꯂꯥꯛꯏꯕ ꯂꯝꯕꯤꯁꯦ ꯌꯥꯝꯅ ꯈꯨꯏ, ꯒꯥꯔꯤ ꯊꯧꯖꯤꯟꯕꯁꯨ ꯌꯥꯗꯦ꯫ ꯑꯗꯣ ꯃꯇꯦꯛ ꯑꯃꯗꯤ ꯊꯧꯖꯤꯜꯂꯦꯕꯀꯣ, ꯑꯗꯣ ꯃꯣꯏ ꯒꯥꯔꯤꯒꯤ ꯇꯧꯕ ꯀꯥꯡꯕꯨꯅꯗꯤ ꯌꯥꯗꯦꯕ꯫ ꯌꯥꯗ꯭ꯔꯒꯁꯨ ꯅꯝꯐꯨꯗ ꯑꯩꯈꯣꯏ ꯊꯧꯖꯤꯜꯂꯛꯑꯦ꯫ ꯑꯗꯨ ꯂꯝꯕꯤꯁꯨ ꯂꯩꯇꯕ, ꯒꯥꯔꯤ ꯕꯝꯄꯔ ꯂꯣꯏ ꯄꯥꯏꯈꯠꯂꯦ ꯍꯥꯏꯇꯥꯔꯦ꯫ ꯅꯝꯐꯨꯗ ꯊꯧꯖꯤꯜꯂꯛꯄꯅꯦ꯫ ꯑꯗꯣ ꯒꯥꯔꯤ ꯑꯆꯧꯕ ꯀꯩꯅꯣꯒꯨꯝꯕ ꯑꯣꯏꯔꯗꯤ, 4x4ꯒꯨꯝꯕ ꯑꯣꯏꯔꯗꯤ ꯌꯥꯅꯤ꯫ ꯑꯗꯣ ꯁꯤ ꯂꯝꯕꯤꯁꯤꯅꯦ, ꯁꯤ ꯊꯣꯛꯐꯝꯅꯦ꯫ ꯊꯣꯛꯐꯝꯁꯤꯁꯨ ꯌꯥꯝ ꯊꯤꯅ ꯅꯥꯇꯩ ꯆꯥꯗꯦ ꯍꯥꯏꯇꯥꯔꯦ꯫ ꯁꯤ ꯃꯁꯥ ꯅꯥꯟꯅ ꯂꯥꯛꯄꯒꯤ ꯊꯕꯛꯇꯤ ꯇꯧꯕꯤꯔꯅꯨ꯫ ꯂꯥꯛꯀꯦ ꯍꯥꯏꯔꯒꯅ ꯑꯩꯈꯣꯏꯒꯤ ꯗ꯭ꯔꯦꯁꯁꯦ ꯑꯦꯛꯁꯇ꯭ꯔꯥ ꯑꯃꯣꯠꯄ ꯑꯃ ꯁꯦꯠꯂ ꯂꯥꯛꯄꯤꯔꯣꯕꯀꯣ꯫ ꯑꯗꯨꯒ ꯁꯤ ꯌꯧꯔ ꯍꯣꯡꯇꯣꯛꯑꯒ ꯐꯣꯇꯣ ꯁꯨꯠ ꯇꯧꯒꯦꯁꯨ ꯇꯧꯕꯤꯌꯣ꯫ ꯗ꯭ꯔꯦꯁꯀ ꯌꯨꯝꯗꯒꯤ ꯑꯁ ꯀꯣꯏ ꯆꯠꯂꯨꯗꯣꯏꯅꯤ ꯀꯥꯏꯅ ꯅꯥꯟꯅ ꯂꯥꯛꯑꯕ ꯎꯄꯥꯏ ꯁꯨꯡꯂꯩ ꯂꯩꯇꯦ꯫ ꯍꯧꯖꯤꯛ ꯀꯨꯝꯗꯤ ꯌꯣꯡ ꯌꯨꯝ ꯍꯜꯂꯝꯗꯥꯏꯁꯤꯗ ꯄꯨꯔꯥ ꯅꯣꯔꯣꯛꯅꯦ ꯍꯥꯏꯕꯁꯤꯗꯤ꯫ ꯈꯣꯡꯕꯥꯟ ꯑꯝꯗ ꯍꯦꯜꯂꯦꯕ꯫ ꯁꯤꯗꯅꯤ ꯀꯨꯝꯗꯣꯏꯁꯦ꯫ ꯁꯤ ꯀꯨꯝꯃꯒ ꯑꯩꯈꯣꯏꯒꯤ ꯊꯣꯛꯐꯝꯅꯤ ꯌꯦꯡꯉꯨ꯫ ꯑꯁ, ꯅꯥꯇꯩ ꯑꯔꯣꯏꯕꯤ ꯆꯥꯗꯦ꯫ ꯑꯁ, ꯊꯤ ꯊꯤ ꯖꯨꯒꯣꯠ ꯆꯥꯗꯦ ꯍꯥꯏꯇꯥꯔꯦ ꯒꯥꯔꯤꯁꯦ꯫ ꯒꯥꯔꯤ ꯌꯧꯕ ꯃꯐꯝꯁꯦ ꯊꯤ ꯖꯨꯒꯣꯠ ꯆꯥꯗꯦꯀꯣ꯫ ꯑꯁ, ꯂꯣꯏꯔꯦ꯫ ꯇꯨꯀꯠꯆꯩ ꯃꯅꯨꯡꯒꯥꯁꯦ ꯑꯃꯨꯛ ꯍꯩꯅꯗ꯭ꯔꯦ ꯍꯥꯏꯇꯥꯔꯦ꯫ ꯌꯨꯝ ꯍꯜꯂꯝꯗꯥꯏꯗ ꯑꯃꯨꯛ ꯃꯣꯠꯂ ꯍꯜꯂꯦ꯫ ꯁꯣ, ꯑꯩꯈꯣꯏꯅ ꯍꯟꯗꯣꯏꯁꯦ ꯁꯣꯝꯗꯅꯦꯕꯀꯣ꯫ ꯑꯗꯣ ꯑꯩꯒꯤꯕꯨꯗꯤ ꯁꯤꯗ ꯒꯥꯔꯤ ꯈꯥꯝꯃꯝꯕꯅꯦ꯫ ꯑꯗꯣ ꯑꯩꯕꯨꯗꯤ ꯒꯥꯔꯤ ꯃꯐꯝ ꯌꯧꯔꯦ꯫ ꯁꯤ ꯒꯥꯔꯤꯗ ꯄꯣꯠ ꯆꯩ ꯍꯥꯞꯆꯤꯜꯂꯅꯤ꯫ ꯑꯗꯨꯒ ꯌꯨꯝ ꯍꯜꯂꯛꯑꯅꯤ꯫ ꯑꯩꯁ! ꯑꯗꯣ ꯃꯌꯥꯝ, ꯑꯩꯈꯣꯏ ꯍꯟꯕꯒꯤ ꯂꯝꯕꯤꯗ ꯊꯣꯛꯂꯛꯑꯦ꯫ ꯑꯗꯨ ꯃꯅꯨꯡꯗꯗꯤ ꯃꯤ ꯑꯗꯨꯝ ꯃꯌꯥꯝ ꯌꯥꯝ ꯍꯧꯋꯦꯕ꯫ ꯉꯁꯥꯏ ꯚꯤꯗꯤꯑꯣꯗ ꯅꯝꯕ ꯂꯣꯏꯅꯃꯛ ꯎꯗꯕꯩ ꯋꯥꯅꯦꯕ꯫ ꯃꯅꯨꯡꯗꯁꯨ ꯃꯌꯥꯝ ꯂꯩꯔꯤꯕꯀꯣ꯫ ꯑꯗꯨ ꯒꯥꯔꯤꯁꯤꯡ ꯌꯦꯡꯉꯨꯅꯦ, ꯃꯌꯥꯝ ꯂꯥꯛꯅꯕꯩꯅꯦ꯫ ꯈꯪꯗꯦ, ꯑꯗꯨꯛꯀꯤ ꯃꯇꯤꯛ ꯗꯤꯃꯥꯟ ꯂꯩꯕ ꯃꯐꯝ ꯑꯣꯏꯔꯦ ꯍꯧꯖꯤꯛ ꯁꯝꯃꯔꯒꯤ ꯂꯣꯏꯁꯤꯜꯂꯝꯗꯥꯏꯒꯤ ꯍꯥꯏꯇꯥꯔꯦ꯫ ꯌꯥꯝ ꯅꯨꯡꯉꯥꯏꯕ, ꯏꯁꯤꯡꯁꯨ ꯅꯣꯡ ꯇꯥꯈꯤꯕꯩ ꯑꯗꯨꯝ ꯐꯖꯅ ꯂꯩꯍꯧꯕ ꯃꯐꯝꯅꯦꯕ꯫ ꯇꯤꯀꯦꯠ ꯁꯤꯗꯕꯨꯗꯤ ꯑꯗꯨꯝ ꯃꯣꯏ ꯄꯥꯟꯅꯕ ꯈꯔꯅ ꯑꯗꯨꯝ ꯄꯥꯟꯅꯍꯧꯋꯦ꯫ ꯑꯗꯣ ꯑꯩꯈꯣꯏꯗꯤ ꯍꯧꯖꯤꯛ ꯂꯣꯏꯔꯦ, ꯌꯨꯝ ꯍꯜꯂꯒꯦ꯫ ꯑꯗꯣ ꯃꯌꯥꯝ, ꯍꯜꯂꯛꯄꯒꯤ ꯂꯝꯕꯤꯗ ꯃꯇꯝ ꯉꯥꯏꯍꯥꯛ ꯂꯩꯔꯤꯅ ꯑꯃꯨꯛ ꯈꯣꯡꯖꯣꯝꯗ ꯆꯪꯉꯛꯄꯅꯦꯕꯀꯣ꯫ ꯑꯗꯣ ꯚꯤꯗꯤꯑꯣꯁꯦ ꯌꯥꯝ ꯁꯥꯡꯈꯤꯗꯧꯔꯦ, ꯑꯗꯣ ꯃꯇꯥꯡ ꯁ꯭ꯋꯥꯏꯗ ꯂꯣꯏꯁꯤꯟꯖꯔꯒꯦ꯫ ꯑꯗꯣ ꯃꯌꯥꯝꯅ ꯌꯦꯡꯕꯤꯕꯒꯤꯗꯃꯛ ꯃꯌꯥꯝꯕꯨ ꯍꯥꯏꯅꯤꯡꯉꯥꯏ ꯂꯩꯇꯅ ꯊꯥꯒꯠꯆꯔꯤ꯫